ꯃꯌꯥꯝꯕꯨ ꯑꯍꯥꯟꯕꯃꯛꯇꯗ ꯄ꯭ꯔꯤꯌꯣ ꯃꯉꯥꯡꯅ ꯇꯔꯥꯝꯅ ꯑꯣꯛꯆꯔꯤ꯫ ꯑꯩꯅ ꯍꯧꯖꯤꯛ ꯄꯥꯏꯔꯤꯕ ꯐꯣꯟ ꯑꯁꯤ ꯖꯤꯑꯣꯅꯤ S6ꯅꯤ, ꯖꯤꯑꯣꯅꯤ S6ꯅꯤ꯫ ꯐꯣꯟꯁꯤ ꯄꯦꯇꯔꯟ ꯊꯝꯕꯗꯒꯤ ꯄꯦꯇꯔꯟꯁꯦ ꯑꯩꯈꯣꯏ ꯀꯥꯎꯈ꯭ꯔꯦ꯫ ꯄꯦꯇꯔꯟꯁꯦ ꯀꯥꯎꯈ꯭ꯔꯕ ꯃꯇꯨꯡꯗ ꯃꯇꯧ ꯀꯔꯝꯅ ꯄꯦꯇꯔꯟꯁꯦ ꯑꯩꯈꯣꯏꯒꯤ ꯊꯨꯒꯥꯏꯒꯗꯒꯦ, ꯍꯥꯏꯕꯗꯤ ꯍꯥꯔꯗ ꯔꯤꯁꯦꯠ ꯇꯧꯒꯗꯒꯦ ꯍꯥꯏꯕꯒꯤ ꯃꯇꯥꯡꯗꯅꯤ ꯑꯩꯅ ꯍꯧꯖꯤꯛ ꯃꯌꯥꯝꯗ ꯁꯝꯂꯞꯅ ꯇꯥꯛꯆꯒꯗꯧꯔꯤꯕꯁꯤ꯫ ꯍꯥꯔꯗ ꯔꯤꯁꯦꯠ ꯇꯧꯕ, ꯍꯥꯔꯗ ꯔꯤꯁꯦꯠ ꯇꯧꯔꯕ ꯃꯇꯨꯡꯗ ꯑꯩꯈꯣꯏꯒꯤ ꯍꯥꯟꯅꯒꯤ ꯑꯗꯨꯃꯥꯏꯅ ꯑꯗꯨꯝ ꯏꯔꯥꯏ ꯂꯥꯏꯅ ꯁꯤꯖꯤꯟꯅꯕ ꯌꯥꯅꯤ꯫ ꯑꯗꯨꯒ ꯍꯥꯔꯗ ꯔꯤꯁꯦꯠ ꯇꯧꯔꯕ ꯃꯇꯨꯡꯗ ꯐꯣꯟꯁꯤꯗꯤ ꯑꯩꯈꯣꯏ ꯍꯥꯟꯅ ꯌꯥꯎꯔꯝꯕ ꯗꯇꯥ ꯑꯗꯒꯤ ꯗꯣꯀꯨꯃꯦꯟꯁ, ꯐꯣꯇꯣ ꯂꯣꯏ ꯃꯥꯡꯈ꯭ꯔꯅꯤ ꯍꯥꯔꯗ ꯔꯤꯁꯦꯠ ꯇꯧꯔꯕ ꯃꯇꯨꯡꯗ꯫ ꯑꯗꯣ ꯍꯧꯖꯤꯛ ꯃꯌꯥꯝ ꯄꯨꯟꯅ ꯃꯤꯠꯌꯦꯡ ꯇꯥꯃꯤꯟꯅꯔꯁꯤ꯫ ꯁꯤ ꯑꯩꯅ ꯍꯟꯖꯤꯟ ꯍꯟꯖꯤꯟ ꯇꯧꯔꯁꯨ ꯁꯤ ꯇ꯭ꯔꯥꯏ ꯇꯧꯔ ꯌꯦꯡꯉꯁꯤ, ꯌꯥꯗ꯭ꯔꯦ꯫ ꯃꯤꯅꯤꯠ ꯊꯥꯔ ꯂꯩꯈ꯭ꯔꯦ, ꯑꯗꯨꯝ ꯌꯥꯗ꯭ꯔꯦ꯫ ꯍꯧꯖꯤꯛ ꯃꯌꯥꯝ ꯄꯨꯟꯅ ꯌꯦꯡꯃꯤꯟꯅꯔꯁꯤ ꯍꯥꯔꯗ ꯔꯤꯁꯦꯠꯁꯤ ꯃꯇꯧ ꯀꯔꯝꯅ ꯇꯧꯒꯗꯒꯦ ꯍꯥꯏꯕꯗꯨ꯫ ꯍꯧꯖꯤꯛ ꯐꯣꯟꯁꯤ ꯄꯥꯋꯔ ꯑꯣꯐ ꯇꯧꯁꯤꯟꯕꯤꯔꯣ꯫ ꯁꯤ ꯄꯥꯋꯔ ꯕꯇꯟꯁꯤꯗ ꯅꯝꯕꯤꯔꯣ ꯉꯥꯏꯍꯥꯛꯇꯪ꯫ ꯄꯥꯋꯔ ꯕꯇꯟꯁꯤꯗ ꯉꯥꯏꯍꯥꯛꯇꯪ ꯅꯝꯕꯤꯔꯣ꯫ ꯍꯧꯖꯤꯛ ꯊꯣꯛꯂꯛꯑꯦ꯫ ꯄꯥꯋꯔ ꯑꯣꯐ ꯇꯧꯁꯤꯟꯕꯤꯔꯣ꯫ ꯁꯤꯗꯩꯁꯤꯗ ꯑꯗꯨꯝ ꯄꯥꯋꯔ ꯑꯣꯐꯁꯤꯗ ꯅꯝꯕꯤꯔꯣ꯫ ꯉꯥꯏꯍꯥꯛꯇꯪ ꯉꯥꯏꯃꯤꯟꯅꯔꯁꯤ꯫ ꯄꯥꯋꯔ ꯑꯣꯐ ꯇꯧꯈ꯭ꯔꯦ꯫ ꯄꯥꯋꯔ ꯑꯣꯐ ꯇꯧꯔꯕ ꯃꯇꯨꯡꯗ ꯐꯣꯟꯁꯤ ꯑꯩꯈꯣꯏꯅ ꯍꯧꯖꯤꯛ ꯍꯥꯔꯗ ꯔꯤꯁꯦꯠ ꯇꯧꯅꯕꯒꯤ ꯄ꯭ꯔꯣꯁꯦꯁ ꯆꯠꯊꯕ ꯍꯧꯔꯁꯤ꯫ ꯁꯤꯒꯤ ꯚꯣꯂꯨꯝ ꯑꯞ ꯕꯇꯟꯁꯤꯒ ꯑꯩꯈꯣꯏꯒꯤ ꯄꯥꯋꯔ ꯕꯇꯟꯁꯤꯒ ꯆꯞ ꯃꯥꯟꯅꯕ ꯃꯇꯝꯗ ꯑꯩꯈꯣꯏꯒꯤ ꯕꯇꯟꯁꯤꯗ ꯑꯩꯈꯣꯏ ꯅꯝꯕꯤꯔꯣ꯫ ꯈꯨꯠ ꯑꯅꯤꯁꯤꯅ ꯇꯧꯔꯒ ꯁꯨꯃꯥꯏꯅ ꯅꯝꯕꯤꯔꯣ꯫ ꯆꯞ ꯃꯥꯟꯅꯅ ꯅꯝꯕꯤꯔꯣ꯫ ꯁꯤꯗꯩꯁꯤꯗ ꯅꯝꯕꯤꯔꯣ꯫ ꯅꯝꯃꯦ꯫ ꯉꯥꯏꯍꯥꯛꯇꯪ ꯑꯗꯨꯝ ꯅꯝꯕꯤꯔꯣ꯫ ꯊꯣꯛꯂꯛꯑꯦ ꯁꯤꯗꯩꯁꯤꯗ꯫ ꯑꯦꯟꯗ꯭ꯔꯣꯏꯗ ꯔꯤꯀꯣꯚꯔꯤ ꯁꯤꯗ ꯊꯣꯛꯂꯛꯑꯦ, ꯖꯤꯑꯣꯅꯤ S6꯫ ꯍꯧꯖꯤꯛ ꯑꯩꯈꯣꯏꯅ ꯃꯈꯥ ꯇꯥꯅ ꯑꯃꯨꯛ ꯆꯠꯊꯒꯗꯧꯔꯤꯕꯁꯤ ꯁꯤꯒꯤ ꯚꯣꯂꯨꯝ ꯗꯥꯎꯟ ꯕꯇꯟꯁꯤꯗ ꯑꯃꯨꯛ ꯅꯝꯕꯤꯔꯣ꯫ ꯁꯤꯗ ꯆꯤꯡꯊꯕꯤꯔꯣ, ꯆꯤꯡꯊꯕꯤꯔꯣ, ꯆꯤꯡꯊꯕꯤꯔꯣ꯫ ꯁꯤꯗ ꯊꯝꯕꯤꯔꯣ꯫ ꯋꯥꯏꯞ ꯗꯥꯇꯥ ꯐꯦꯛꯇꯣꯔꯤ ꯔꯤꯁꯦꯠ, ꯁꯤꯗ ꯊꯝꯕꯤꯔꯣ꯫ ꯁꯤꯗ ꯊꯝꯃꯕ ꯃꯇꯨꯡꯗ ꯍꯧꯖꯤꯛ ꯃꯈꯥ ꯇꯥꯅ ꯑꯃꯨꯛ ꯆꯠꯊꯒꯗꯧꯔꯤꯕꯁꯤ, ꯁꯤꯗ ꯊꯝꯕꯤꯔꯣ꯫ ꯑꯗꯨꯒ ꯑꯃꯨꯛ ꯁꯤꯒꯤ ꯄꯥꯋꯔ ꯕꯇꯟꯁꯤꯗ ꯑꯣꯀꯦ ꯇꯧꯕꯤꯔꯣ꯫ ꯍꯧꯖꯤꯛ ꯐꯣꯟꯁꯤ ꯔꯤꯁꯦꯠ ꯇꯧꯈ꯭ꯔꯅꯤ ꯃꯊꯟꯇ꯫ ꯑꯩꯈꯣꯏꯅ ꯍꯥꯟꯅ ꯌꯥꯎꯔꯝꯕ ꯑꯗꯒꯤ ꯗꯥꯇꯥ ꯑꯗꯒꯤ ꯗꯣꯀꯨꯃꯦꯟꯁ ꯑꯃꯠꯇ ꯂꯩꯔꯝꯃꯔꯣꯏ꯫ ꯁꯤꯁꯤ ꯑꯗꯨꯝ ꯅꯝꯕꯤꯔꯣ ꯄꯥꯋꯔ ꯕꯇꯟꯁꯤꯗ꯫ ꯅꯝꯃꯕ ꯃꯇꯨꯡꯗ ꯆꯤꯡꯊꯕꯤꯔꯣ, ꯆꯤꯡꯊꯕꯤꯔꯣ꯫ ꯁꯤꯗ ꯂꯩꯔꯦ, ꯗꯤꯂꯦꯠ ꯑꯣꯜ ꯌꯨꯖꯔ ꯗꯥꯇꯥ, ꯁꯤꯗ ꯊꯝꯕꯤꯔꯣ꯫ ꯁꯤꯗ ꯊꯝꯃ ꯃꯇꯨꯡꯗ ꯄꯥꯋꯔ ꯕꯇꯟꯁꯤꯗ ꯑꯃꯨꯛ ꯑꯣꯀꯦ ꯇꯧꯕꯤꯔꯣ꯫ ꯍꯧꯖꯤꯛ ꯐꯣꯟꯁꯦ ꯔꯤꯁꯦꯠ ꯇꯧꯕ ꯂꯣꯏꯔꯦ꯫ ꯔꯤꯁꯦꯠ ꯇꯧꯕ ꯂꯣꯏꯔ ꯃꯇꯨꯡꯗ ꯍꯧꯖꯤꯛ ꯔꯤꯕꯨꯠ ꯁꯤꯁꯇꯦꯝ ꯅꯥꯎ ꯁꯤꯗ ꯑꯃꯨꯛ ꯅꯝꯕꯤꯔꯣ꯫ ꯄꯥꯋꯔ ꯕꯇꯟꯁꯤꯗ ꯑꯃꯨꯛ ꯅꯝꯕꯤꯔꯣ꯫ ꯐꯣꯟꯁꯦ ꯃꯊꯟꯇ ꯔꯤꯕꯨꯠ ꯇꯧꯈ꯭ꯔꯅꯤ, ꯑꯗꯨꯒ ꯑꯣꯟ ꯇꯧꯔꯛꯑꯅꯤ꯫ ꯉꯥꯏꯍꯥꯛꯇꯪ ꯉꯥꯏꯃꯤꯟꯅꯔꯁꯤ꯫ ꯑꯇꯣꯞꯄ ꯑꯩꯈꯣꯏꯒꯤ ꯖꯤꯑꯣꯅꯤ ꯐꯣꯟ ꯅꯠꯇꯕ ꯑꯇꯣꯞꯄ ꯁ꯭ꯃꯥꯔꯠ ꯐꯣꯟꯁꯤꯡꯒꯤ ꯑꯇꯣꯞꯄ ꯚꯤꯗꯤꯑꯣꯁꯤꯡ ꯄꯥꯝꯕ ꯂꯩꯔꯒꯁꯨ ꯀꯃꯦꯟ ꯕꯣꯛꯁꯇ ꯀꯃꯦꯟ ꯇꯧꯕꯤꯔꯝꯃꯨ꯫ ꯑꯩ ꯑꯗꯨꯝ ꯁꯦꯝꯅꯕ ꯍꯣꯠꯅꯖꯒꯦ꯫ ꯃꯌꯥꯝ ꯂꯝꯖꯤꯡ ꯇꯦꯛꯄꯨ ꯁꯕꯁꯀ꯭ꯔꯥꯏꯕ ꯇꯧꯕꯤꯔꯝꯃꯨ, ꯑꯅꯧꯕ ꯑꯞꯗꯦꯠ ꯂꯥꯛꯄ ꯈꯪꯅꯕꯒꯤ, ꯑꯗꯨꯒ ꯕꯦꯜ ꯕꯇꯟꯗꯁꯨ ꯅꯝꯕꯤꯔꯝꯃꯨ꯫